ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯀꯨꯀꯤ ꯃꯤꯂꯤꯇꯦꯟꯠꯁꯤꯡꯅ ꯀꯧꯇ꯭ꯔꯨꯛꯀꯤ ꯃꯤꯆꯝꯗ ꯕꯣꯝ ꯌꯥꯎꯅ ꯑꯦꯇꯦꯛ ꯀꯟꯅ ꯇꯧꯔꯛꯂꯦ꯫ ꯃꯩꯇꯩ ꯑꯊꯧꯕꯁꯤꯡꯕꯨ ꯇꯦꯛꯇ ꯀꯥꯏꯗꯅꯕ, ꯑꯁꯣꯏ ꯑꯉꯥꯝ ꯌꯥꯎꯗꯅꯕ ꯊꯧꯅꯤꯕꯤꯌꯨ꯫ ꯑꯗꯨꯒ ꯍꯧꯖꯤꯛ ꯍꯧꯖꯤꯛ ꯐꯪꯕ ꯑꯞꯗꯦꯠ ꯑꯃꯗꯅ ꯀꯧꯇ꯭ꯔꯨꯛꯀꯤ ꯍꯧꯖꯤꯛ ꯍꯧꯖꯤꯛꯀꯤ ꯑꯣꯏꯕ ꯑꯞꯗꯦꯠ ꯃꯐꯝꯗꯨꯗꯒꯤ ꯍꯧꯖꯤꯛꯀꯤ ꯑꯣꯏꯅ ꯅꯣꯡꯃꯩ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄ ꯂꯦꯞꯈ꯭ꯔꯦ꯫ ꯑꯗꯨꯕꯨ ꯏꯔꯩꯆꯥꯁꯤꯡ ꯆꯦꯛꯁꯤꯟꯅꯗꯤ ꯂꯩꯃꯤꯟꯅꯁꯤ꯫ ꯑꯗꯨꯒ ꯃꯊꯪꯒꯤ ꯑꯞꯗꯦꯠ ꯑꯁꯤꯅ ꯀꯨꯀꯤ ꯈꯨꯠꯂꯥꯏ ꯄꯥꯏꯕꯁꯤꯡꯅ ꯍꯥꯠꯇꯣꯛꯄꯤꯈ꯭ꯔꯕ ꯋꯥꯉꯨ ꯇꯦꯔꯥꯈꯣꯡ ꯑꯀꯥꯁꯣꯏꯗꯒꯤ ꯃꯩꯇꯩ ꯃꯆꯥ ꯃꯔꯤꯒꯤ ꯑꯁꯤꯕ ꯍꯛꯆꯥꯡ ꯏꯃꯨꯡ ꯃꯅꯨꯡꯒꯤ ꯃꯤꯑꯣꯏꯁꯤꯡ ꯌꯥꯎꯅ ꯃꯤꯌꯥꯝꯅ ꯃꯣꯔꯒꯇꯒꯤ ꯂꯧꯈ꯭ꯔꯦ꯫ ꯑꯗꯨꯒ ꯃꯊꯪꯒꯤ ꯑꯞꯗꯦꯠ ꯑꯁꯤꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯔꯤꯕ ꯊꯣꯡꯖꯨ ꯀꯦꯟꯗ꯭ꯔꯒꯤ ꯑꯀꯥꯝꯄꯥꯠ ꯑꯥꯏꯗꯤꯌꯦꯜ ꯒꯔꯜꯁ ꯀꯣꯂꯦꯖꯇ ꯂꯩꯔꯤꯕ ꯃꯣꯔꯦꯒꯤ ꯏꯟꯃꯦꯠꯁꯤꯡꯅ ꯉꯁꯤ SDPO ꯑꯅꯟ ꯃꯤꯍꯥꯠꯇ ꯆꯦꯟꯅꯔꯤꯕ ꯐꯤꯂꯤꯞ ꯈꯥꯏꯈꯣꯂꯥꯜ ꯈꯣꯡꯁꯥꯏ ꯑꯃꯗꯤ ꯍꯦꯝꯈꯣꯂꯥꯜ ꯃꯥꯔꯇꯦ ꯑꯀꯟꯕ ꯆꯩꯔꯥꯛ ꯄꯤꯒꯗꯕꯅꯤ ꯍꯥꯏꯗꯨꯅ ꯔꯦꯂꯤ ꯆꯠꯈ꯭ꯔꯦ ꯑꯃꯗꯤ ꯁꯤꯡꯖꯃꯩ ꯊꯣꯡꯈꯣꯡꯗ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯂꯣꯏꯅꯅ ꯇꯣꯉꯥꯟ ꯇꯣꯉꯥꯟꯕ ꯄ꯭ꯂꯦꯀꯥꯔꯗꯁꯤꯡ ꯄꯥꯏꯗꯨꯅ ꯁꯔꯨꯛ ꯌꯥꯈꯤ꯫ ꯑꯗꯨꯒ ꯃꯊꯪꯒꯤ ꯑꯞꯗꯦꯠ ꯑꯁꯤꯅ ꯀꯨꯀꯤ MLA 10ꯒꯤ ꯃꯊꯛꯇ ꯁꯦꯟꯇꯔꯅ ꯀꯔꯝꯕ ꯃꯤꯠꯌꯦꯡ ꯌꯦꯡꯂꯤꯕꯒꯦ? ꯃꯃꯥꯡ ꯆꯍꯤ 2023ꯒꯤ ꯃꯦ 3ꯗꯒꯤ ꯍꯧꯅ ꯁ꯭ꯇꯦꯠ ꯑꯁꯤꯗ ꯍꯧꯔꯛꯈꯤꯕ ꯀꯥꯡꯂꯨꯞꯀꯤ ꯏꯔꯥꯡ ꯑꯁꯤꯗ ꯀꯨꯀꯤ MLAꯁꯤꯡꯅ ꯏꯟꯗꯤꯌꯟ ꯀꯣꯟꯁꯇꯤꯇ꯭ꯌꯨꯁꯟꯒꯤ ꯃꯈꯥꯗ ꯊꯕꯛ ꯇꯧꯕꯒꯤ ꯃꯍꯨꯠꯇ ꯃꯅꯤꯄꯨꯔꯤ ꯊꯨꯒꯥꯏꯅꯕ ꯍꯣꯠꯅꯔꯤꯕ ꯀꯨꯀꯤ ꯈꯨꯠꯂꯥꯏ ꯄꯥꯏꯕꯁꯤꯡꯗ ꯐꯣꯡꯅ ꯁꯧꯒꯠꯄꯗꯒꯤ ꯍꯦꯟꯗꯣꯛꯇꯨꯅ ꯀꯨꯀꯤ ꯈꯨꯠꯂꯥꯏ ꯄꯥꯏꯕꯁꯤꯡ ꯑꯗꯨꯅ ꯄꯥꯝꯂꯤꯕ ꯄꯥꯟꯗꯝ ꯑꯗꯨ ꯐꯪꯅꯕ ꯍꯣꯠꯅꯕꯗ ꯃꯇꯝ ꯃꯇꯝꯒꯤ ꯑꯣꯏꯅ ꯁꯦꯟꯇꯔꯗ ꯄ꯭ꯔꯦꯁꯔ ꯇꯧꯕ, ꯃꯔꯨꯑꯣꯏꯅ ꯃꯈꯣꯏꯒ ꯐꯨꯔꯨꯞꯀ ꯃꯥꯟꯅꯕ ꯃꯤꯖꯣꯔꯥꯝꯒꯤ ꯆꯤꯐ ꯃꯤꯅꯤꯁꯇꯔꯒ ꯌꯥꯝꯅ ꯇꯣꯏꯅ ꯄꯥꯎ ꯐꯥꯎꯅꯗꯨꯅ ꯊꯕꯛ ꯇꯧꯏ ꯍꯥꯏꯕꯁꯤ ꯄꯨꯝꯅꯃꯛꯅ ꯈꯪꯅꯔꯕꯅꯤ꯫ ꯃꯁꯤꯗ ꯍꯪꯅꯤꯡꯉꯥꯏ ꯑꯣꯏꯔꯤꯕꯗꯤ ꯃꯤꯈꯜꯗ ꯃꯤꯔꯦꯞ ꯑꯣꯏꯗꯨꯅ ꯃꯥꯏ ꯄꯥꯛꯂꯕ ꯃꯇꯨꯡꯗ MLA ꯑꯃ ꯑꯣꯏꯅ ꯋꯥꯁꯛꯄ ꯃꯇꯝꯗ ꯂꯩꯉꯥꯛꯀꯤ ꯑꯣꯏꯕ ꯑꯔꯣꯟ ꯑꯊꯨꯞ ꯉꯥꯛꯅ ꯆꯠꯀꯅꯤ, ꯀꯣꯟꯁꯇꯤꯇ꯭ꯌꯨꯁꯟꯒꯤ ꯋꯥꯡꯃꯗ ꯊꯕꯛ ꯑꯃꯠꯇ ꯇꯧꯔꯣꯏ ꯍꯥꯏꯕ ꯌꯥꯎꯔꯤꯕꯅꯤ꯫ ꯑꯗꯨꯅ ꯃꯅꯤꯄꯨꯔꯤ ꯊꯨꯒꯥꯏꯕ ꯄꯥꯝꯕ ꯀꯨꯀꯤ ꯐꯨꯔꯨꯞꯀꯤ ꯃꯤꯑꯣꯏ ꯈꯔꯅ ꯍꯤꯡꯁꯥꯒꯤ ꯀ꯭ꯔꯥꯏꯝ ꯆꯠꯊꯔꯕꯁꯨ ꯃꯈꯣꯏ ꯃꯁꯥꯅ ꯒꯣꯚꯔꯟꯃꯦꯟꯠꯀꯤ ꯄꯥꯔꯠ ꯑꯃ ꯑꯣꯏꯅ ꯂꯧꯐꯝ ꯊꯣꯛꯄ ꯊꯧꯗꯥꯡ ꯑꯗꯨ ꯂꯧꯗꯨꯅ ꯁꯥꯟꯇꯤ ꯍꯟꯖꯤꯟꯅꯕ ꯍꯣꯠꯅꯐꯝ ꯊꯣꯛꯄꯅꯤ꯫ ꯃꯗꯨꯒꯤ ꯑꯣꯟꯅ ꯇꯩꯅꯕꯗ ꯀꯨꯀꯤ MLA 10 ꯑꯁꯤꯅ ꯆꯠꯊꯔꯤꯕ ꯊꯧꯑꯣꯡ ꯑꯁꯤꯗꯤ ꯃꯅꯤꯄꯨꯔꯤ ꯃꯤꯌꯥꯝ ꯑꯃꯁꯨꯡ ꯒꯣꯚꯔꯟꯃꯦꯟꯠꯀꯤ ꯃꯥꯌꯣꯛꯇ ꯐꯣꯡꯅ ꯂꯦꯞꯇꯨꯅ ꯂꯩꯉꯥꯛ ꯊꯨꯒꯥꯏꯅꯕ ꯑꯃꯗꯤ ꯃꯅꯤꯄꯨꯔꯤ ꯊꯨꯒꯥꯏꯅꯕ ꯊꯕꯛ ꯇꯧꯕ ꯅꯠꯇꯅ ꯀꯔꯤꯒꯨꯝꯕ ꯑꯃꯠꯇ ꯇꯧꯗ꯭ꯔꯦ ꯍꯥꯏꯕꯁꯤ ꯁꯦꯟꯇꯔꯅꯁꯨ ꯈꯪꯐꯝ ꯊꯣꯛꯏ꯫ ꯀꯨꯀꯤ MLA 10 ꯑꯁꯤꯅ ꯀꯔꯤꯒꯨꯝꯕ ꯂꯩꯉꯥꯛ ꯑꯁꯤꯗ ꯌꯥꯅꯤꯡꯗꯕ ꯇꯥꯔꯕꯗꯤ, ꯌꯥꯝꯅ ꯊꯧꯅꯥ ꯂꯩꯕ ꯇꯥꯔꯕꯗꯤ ꯃꯈꯣꯏ MLA ꯐꯝꯗꯒꯤ ꯔꯤꯖꯥꯏꯟ ꯇꯧꯖꯔꯒꯦ ꯍꯥꯏꯅ ꯉꯥꯡꯕ ꯌꯥꯏ꯫ ꯃꯁꯤꯒ ꯏꯔꯣꯏꯅꯅ ꯂꯩꯉꯥꯛ ꯑꯁꯤꯒꯤ ꯊꯕꯛ ꯊꯧꯑꯣꯡꯗ ꯌꯥꯅꯤꯡꯗ꯭ꯔꯦ ꯍꯥꯏꯔꯒꯗꯤ ꯀꯔꯤꯒꯤꯗꯃꯛꯇ ꯀꯨꯀꯤ MLA ꯅꯦꯝꯆꯥ ꯅꯝꯆꯥ ꯀꯤꯞꯒꯦꯟ ꯑꯃꯗꯤ ꯂꯦꯠꯄꯥꯎ ꯍꯥꯎꯀꯤꯞꯅ ꯃꯤꯅꯤꯁꯇꯔ ꯐꯝ ꯀꯣꯟꯗꯨꯅ ꯂꯩꯔꯤꯕꯅꯣ? ꯃꯟꯇ꯭ꯔꯤꯁꯨ ꯑꯣꯏꯒꯦ, MLAꯁꯨ ꯑꯣꯏꯒꯦ, ꯃꯈꯣꯏꯒꯤ ꯐꯪꯐꯝ ꯊꯣꯛꯄ ꯁꯛꯊꯨꯡꯁꯨ ꯁꯨꯅ ꯂꯧꯒꯦ, ꯑꯗꯨꯒ ꯂꯩꯉꯥꯛꯀꯤ ꯑꯃꯗꯤ ꯂꯩꯕꯥꯛ ꯃꯤꯌꯥꯝꯒꯤ ꯃꯥꯌꯣꯛꯇ ꯂꯥꯟ ꯇꯧꯒꯦ ꯍꯥꯏꯕꯁꯤꯗꯤ ꯂꯣꯅ ꯌꯥꯐꯝ ꯊꯣꯛꯇꯦ꯫ ꯀꯨꯀꯤ MLAꯁꯤꯡ, ꯃꯔꯨꯑꯣꯏꯅ ꯀꯨꯀꯤꯒꯤ BJP MLAꯁꯤꯡꯅ ꯆꯠꯊꯔꯤꯕ ꯑꯦꯟꯇꯤ ꯅꯦꯁꯅꯦꯜ ꯑꯃꯗꯤ ꯑꯦꯟꯇꯤ ꯄꯥꯔꯇꯤ ꯑꯣꯏꯔꯤꯕ ꯊꯧꯑꯣꯡꯁꯤꯡ ꯑꯁꯤ ꯌꯦꯡꯂꯒ ꯂꯩꯉꯥꯛꯀꯤ ꯃꯥꯏꯀꯩꯗꯒꯤ, ꯃꯔꯨꯑꯣꯏꯅ ꯑꯦꯁꯦꯝꯕ꯭ꯂꯤ ꯁ꯭ꯄꯤꯀꯔꯅ ꯅꯠꯇ꯭ꯔꯒꯅ ꯄꯥꯔꯇꯤꯒꯤ ꯂꯥꯏꯟꯗꯒꯤ ꯀꯔꯤ ꯑꯦꯛꯁꯟ ꯂꯧꯕ ꯌꯥꯏ ꯍꯥꯏꯕꯗꯨ ꯈꯟꯅꯕ ꯃꯇꯝ ꯑꯣꯏꯔꯦ꯫ ꯃꯗꯨ ꯅꯠꯇꯗꯨꯅ ꯀꯨꯀꯤ MLA 10 ꯑꯁꯤꯅ ꯇꯧꯅꯤꯡ ꯇꯧꯅꯤꯡꯕ ꯇꯧꯕꯗ ꯂꯩꯉꯥꯛ ꯑꯁꯤꯅ ꯅꯠꯇ꯭ꯔꯒꯅ ꯄꯥꯔꯇꯤꯒꯤ ꯃꯥꯏꯀꯩꯗꯒꯤ ꯀꯔꯤꯒꯨꯝꯕ ꯃꯈꯜꯒꯤ ꯑꯦꯛꯁꯟ ꯑꯃꯠꯇ ꯂꯧꯗꯕ ꯇꯥꯔꯕꯗꯤ ꯃꯤꯌꯥꯝꯅ ꯃꯈꯣꯏꯕꯨ ꯄꯥꯔꯇꯤ ꯑꯃꯁꯨꯡ ꯂꯩꯉꯥꯛ ꯀꯟꯈꯠꯇꯨꯅ ꯊꯝꯂꯦ ꯍꯥꯏꯅ ꯋꯥꯔꯧꯗꯨꯅ ꯃꯔꯨꯑꯣꯏꯅ ꯂꯩꯉꯥꯛ ꯑꯁꯤꯗ ꯃꯗꯨꯒꯤ ꯆꯩꯊꯦꯡ ꯃꯥꯌꯣꯛꯅꯔꯛꯂꯣꯏ ꯍꯥꯏꯅꯤꯡꯉꯥꯏ ꯂꯩꯇꯦ꯫ ꯑꯗꯨꯅ ꯏꯁꯨ ꯑꯁꯤ ꯌꯥꯝꯅ ꯁꯦꯔꯤꯌꯁ ꯑꯣꯏꯗꯨꯅ ꯁꯦꯟꯇ꯭ꯔꯦꯜ ꯂꯤꯗꯔꯁꯤꯡ ꯑꯃꯗꯤ ꯄꯥꯔꯇꯤꯒꯤ ꯂꯨꯆꯤꯡꯕꯁꯤꯡꯗ ꯋꯥ ꯇꯥꯅꯗꯨꯅ ꯀꯔꯤ ꯀꯔꯝꯕ ꯑꯦꯛꯁꯟ ꯂꯧꯈꯠꯄ ꯌꯥꯕꯒꯦ ꯍꯥꯏꯕꯗꯨ ꯈꯟꯅꯐꯝ ꯊꯣꯛꯏ꯫ ꯑꯗꯨꯒ ꯃꯊꯪꯒꯤ ꯑꯞꯗꯦꯠ ꯑꯁꯤꯅ ꯀꯨꯀꯤꯕꯨ ST ꯂꯤꯁꯇꯒꯤ ꯀꯛꯅꯕ ꯃꯤꯌꯥꯝꯅ ꯗꯤꯃꯥꯟ ꯇꯧꯔꯛꯄ꯫ ꯁꯦꯗꯨꯜ ꯇ꯭ꯔꯥꯏꯕ ꯁ꯭ꯇꯦꯠꯁ ꯍꯥꯏꯕꯁꯤ ꯚꯥꯔꯠꯀꯤ ꯁꯪꯕꯤꯙꯥꯟꯗ ꯚꯥꯔꯠꯀꯤ ꯃꯅꯨꯡꯗ ꯂꯩꯔꯤꯕ ꯀꯅꯥꯒꯨꯝꯕ ꯖꯥꯇꯤ ꯀꯥꯡꯂꯨꯞ ꯑꯃꯕꯨ ꯁꯪꯕꯤꯙꯥꯟꯒꯤ ꯉꯥꯛꯂꯧ ꯄꯤꯅꯕ ꯁꯦꯝꯕ ꯅꯤꯌꯣꯝ ꯃꯈꯜ ꯑꯃꯅꯤ꯫ ꯅꯤꯌꯣꯝ ꯃꯈꯜ ꯑꯁꯤꯅ ꯀꯣꯟꯁꯤꯟꯕ ꯍꯥꯏꯕꯁꯤ ꯀꯔꯝꯕ ꯀꯥꯡꯂꯨꯞꯅꯣ ꯍꯥꯏꯕ ꯑꯈꯪ ꯑꯍꯩꯁꯤꯡꯅ ꯐꯣꯡꯗꯣꯛꯅꯕꯒꯤ ꯃꯇꯨꯡ ꯏꯟꯅ, ꯀꯅꯥꯒꯨꯝꯕ ꯖꯥꯇꯤ ꯀꯥꯡꯂꯨꯞ ꯑꯃꯅ ꯃꯈꯣꯏꯒꯤ ꯍꯧꯔꯛ ꯋꯥꯔꯤ ꯂꯩꯖꯕ, ꯍꯥꯏꯕꯗꯤ ꯌꯦꯜꯍꯧꯃꯤ ꯑꯣꯏꯖꯕ, ꯃꯁꯥꯒꯤ ꯂꯣꯟ, ꯃꯌꯦꯛ, ꯆꯠꯅꯕꯤ, ꯂꯥꯏꯅꯤꯡ ꯂꯥꯏꯁꯣꯟ ꯂꯩꯖꯕ, ꯇꯧꯕꯇꯕꯨ ꯖꯥꯇꯤ ꯀꯥꯡꯂꯨꯞ ꯑꯗꯨ ꯃꯇꯨ ꯁꯣꯟꯅ ꯃꯨꯠꯈꯤꯒꯗꯧꯕꯗꯒꯤ ꯇꯥꯟꯖꯥ ꯌꯧꯔꯛꯄ ꯃꯇꯝꯗ ꯃꯈꯣꯏꯕꯨ ꯀꯟꯖꯅꯕꯒꯤ ꯚꯥꯔꯠꯀꯤ ꯁꯪꯕꯤꯙꯥꯟꯗ ꯉꯥꯛꯂꯧ ꯑꯃ ꯑꯣꯏꯅ ꯁꯦꯗꯨꯜ ꯇ꯭ꯔꯥꯏꯕ ꯁ꯭ꯇꯦꯠꯁ ꯑꯁꯤ ꯄꯤ꯫ ꯚꯥꯔꯠꯇ ꯁꯦꯗꯨꯜ ꯇ꯭ꯔꯥꯏꯕ ꯁ꯭ꯇꯦꯠꯁ ꯐꯪꯕ ꯐꯨꯔꯨꯞ ꯃꯈꯜ ꯀꯌꯥꯃꯔꯨꯝ ꯂꯩ꯫ ꯐꯨꯔꯨꯞꯁꯤꯡꯒꯤ ꯃꯅꯨꯡꯗ ꯆꯟꯅꯕ ꯃꯤꯇꯩ ꯖꯥꯇꯤꯁꯨ ꯀꯟꯅ ꯍꯣꯠꯅꯔꯤ꯫ ꯃꯅꯤꯄꯨꯔꯗ ꯈꯨꯟꯗꯥꯔꯤꯕ ꯐꯨꯔꯨꯞꯁꯤꯡ ꯑꯁꯤ ꯁꯔꯀꯥꯔꯅ ꯃꯁꯛ ꯈꯪꯕ ꯐꯨꯔꯨꯞ 33, 34 ꯈꯛꯇꯅꯤ꯫ ꯃꯗꯨꯒꯤ ꯃꯅꯨꯡꯗ ꯀꯨꯀꯤ ꯍꯥꯏꯕ ꯀꯥꯡꯂꯨꯞ ꯑꯃꯠꯇ ꯂꯝꯗꯝ ꯑꯁꯤꯗ ꯂꯩꯇꯦ꯫ ꯀꯨꯀꯤ ꯍꯥꯏꯕꯁꯤꯗꯤ ꯑꯄꯨꯟꯕ ꯑꯃ ꯑꯣꯏꯅ ꯁꯥꯒꯠꯅꯕ ꯆꯨꯝꯅꯒꯤ ꯊꯣꯟꯖꯤꯟꯕ ꯃꯤꯡꯅꯤ꯫ ꯈꯨꯗꯝ ꯑꯣꯏꯅ ꯍꯥꯏꯔꯕꯗ, ꯃꯅꯤꯄꯨꯔꯗ ꯂꯩꯔꯤꯕ ꯇ꯭ꯔꯥꯏꯕ ꯈꯨꯗꯤꯡꯃꯛ ꯃꯈꯣꯏꯒꯤ STꯒꯤ ꯁꯥꯔꯇꯤꯐꯤꯀꯦꯠ ꯄꯨꯊꯣꯔꯛꯄ ꯃꯇꯝꯗ ꯅꯠꯇ꯭ꯔꯒꯅ ꯃꯈꯣꯏ ꯃꯁꯥꯒꯤ ꯌꯥꯎꯔꯤꯕ ꯁꯛꯇꯥꯛ ꯆꯦ, ꯑꯥꯙꯥꯔ ꯅꯠꯇ꯭ꯔꯒꯅ ꯚꯣꯇꯔ ꯀꯥꯔꯗꯇ ꯀꯨꯀꯤ ꯄꯟꯕ ꯑꯃꯠꯇ ꯊꯦꯡꯅꯔꯣꯏ꯫ ꯈꯨꯗꯝ ꯑꯣꯏꯅ ꯄꯜꯂꯕꯗ, ꯃꯅꯤꯄꯨꯔꯒꯤ ꯂꯨꯆꯤꯡꯕ ꯑꯃꯒꯤ ꯃꯃꯤꯡ ꯄꯜꯂꯕꯗ, ꯉꯝꯊꯪ ꯍꯥꯎꯀꯤꯞ꯫ ꯃꯇꯥꯡ ꯑꯁꯤꯗ ꯐꯣꯡꯗꯣꯛꯅꯤꯡꯂꯤꯕꯗꯤ ꯉꯝꯊꯪ ꯀꯨꯀꯤ ꯍꯥꯏꯗꯦ, ꯉꯝꯊꯪ ꯍꯥꯎꯀꯤꯞ ꯍꯥꯏꯅ ꯃꯤꯡꯒꯧꯅꯩ꯫ ꯃꯁꯤꯅ ꯇꯥꯛꯄꯗꯤ ꯀꯨꯀꯤ ꯍꯥꯏꯕꯁꯤ ꯐꯨꯔꯨꯞ ꯃꯌꯥꯝꯒꯤ ꯑꯝꯕ꯭ꯔꯦꯂꯥ ꯁꯤꯝꯕꯣꯜ ꯑꯃꯒꯨꯝꯕꯅꯤ꯫ ꯑꯗꯨꯕꯨ ꯂꯥꯏꯕꯛ ꯊꯤꯕꯗꯤ ꯃꯅꯤꯄꯨꯔꯗ ꯒꯦꯖꯦꯠ ꯐꯣꯡꯕ ꯃꯇꯝꯗ ꯃꯇꯝꯗꯨꯒꯤ ꯀꯨꯀꯤꯒꯤ ꯑꯆꯧ ꯑꯁꯥꯡꯁꯤꯡꯅ ꯈꯨꯖꯤꯜ ꯊꯧꯔꯥꯡ ꯇꯧꯗꯨꯅ ꯑꯦꯅꯤ ꯀꯨꯀꯤ ST list ꯆꯟꯁꯤꯜꯂꯝꯕ ꯑꯁꯤꯅꯤ꯫ ꯀꯨꯀꯤ ꯑꯁꯤ ꯃꯅꯤꯄꯨꯔꯗ ꯍꯥꯟꯅ ꯂꯩꯔꯝꯕ ꯐꯨꯔꯨꯞ ꯑꯃ ꯅꯠꯇꯦ꯫ ꯃꯈꯣꯏ ꯑꯁꯤ ꯃꯅꯤꯄꯨꯔꯗ ꯆꯪꯂꯛꯈꯤꯕ ꯆꯍꯤ 200-300ꯗ ꯉꯥꯏꯔꯤ ꯍꯥꯏꯕꯁꯤ ꯃꯌꯥꯝꯅ ꯈꯪꯅꯔꯕ ꯋꯥꯐꯝꯅꯤ꯫ ꯑꯗꯨꯕꯨ ꯃꯅꯤꯄꯨꯔꯗ ꯂꯩꯕ ꯀꯨꯀꯤ ꯈꯨꯗꯤꯡꯃꯛ ST status ꯄꯤꯁꯤꯜꯂꯝꯕꯅ ꯊꯪꯅꯕ ꯂꯩꯕꯥꯛꯁꯤꯡ ꯃ꯭ꯌꯥꯟꯃꯥꯔ, ꯕꯪꯒ꯭ꯂꯥꯗꯦꯁꯅꯆꯤꯡꯕ ꯂꯩꯕꯥꯛꯁꯤꯡꯗꯒꯤ ꯂꯥꯛꯄ ꯀꯨꯀꯤꯁꯤꯡꯁꯨ ꯃꯁꯤꯡ ꯊꯤꯉꯝꯗꯅ ꯃꯅꯤꯄꯨꯔꯗ ꯆꯪꯁꯤꯜꯂꯛꯇꯨꯅ ST ꯑꯣꯏꯔꯤ꯫ ꯇꯁꯦꯡꯅ ꯃꯅꯤꯄꯨꯔꯒꯤ ꯌꯦꯜꯍꯧꯃꯤ ꯑꯣꯏꯕ ꯐꯨꯔꯨꯞꯅ ꯐꯪꯖꯒꯗꯕ STꯒꯤ ꯈꯨꯗꯣꯡꯆꯥꯕꯗꯨ ꯃꯤꯇꯣꯞ ꯀꯨꯀꯤꯁꯤꯡꯅ ꯐꯪꯗꯨꯅ ꯂꯩꯔꯤ꯫ ꯃꯈꯣꯏꯒꯤ ꯃꯔꯛꯇꯒꯤ ꯑꯆꯧ ꯑꯁꯥꯡ ꯀꯌꯥ ꯑꯣꯏꯗꯨꯅ ꯂꯩꯕꯥꯛ ꯑꯁꯤꯒꯤ ꯂꯩꯉꯥꯛ ꯁꯥꯁꯟꯗ ꯌꯥꯎꯁꯤꯟꯗꯨꯅ ꯉꯁꯤꯗꯤ ꯑꯆꯧꯕ ꯁꯤꯡꯅꯕ ꯑꯃ ꯑꯣꯏꯔꯛꯂꯤ꯫ STꯒꯤ ꯀꯣꯇꯥꯗ ꯂꯩꯉꯥꯛꯀꯤ ꯂꯣꯏꯁꯪꯁꯤꯡꯒꯤ ꯃꯀꯣꯛ ꯊꯣꯡꯕ ꯑꯣꯐꯤꯁꯤꯌꯦꯜ, ꯈꯨꯗꯝ ꯑꯣꯏꯅ Chief Secretary, DGP, DC, Commissioner, Directorꯅꯆꯤꯡꯕ ꯑꯣꯏꯔꯛꯇꯨꯅ ꯇꯧꯔꯣꯏꯗꯕ ꯊꯕꯛ ꯀꯌꯥ ꯇꯧꯔꯛꯄ ꯃꯌꯥꯝꯅ ꯊꯦꯡꯅꯔꯦ꯫ ꯈꯨꯗꯝ ꯑꯣꯏꯅ ꯄꯜꯂꯕꯗ, ꯂꯝꯀꯨꯡ ꯉꯥꯅ ꯆꯤꯐ ꯁꯦꯀ꯭ꯔꯦꯇꯔꯤ ꯑꯣꯏꯕ ꯃꯇꯝꯗ ꯃꯣꯔꯦ ꯇꯥꯎꯟ ꯀꯃꯤꯇꯤ ꯑꯣꯏꯔꯝꯕ ꯃꯣꯔꯦꯕꯨ SDCꯒꯤ ꯍꯤꯜꯁ ꯁ꯭ꯇꯦꯠꯀꯤ ꯈꯨꯟ ꯃꯉꯥ ꯄꯤꯊꯣꯛꯂꯗꯨꯅ ꯉꯁꯤꯗꯤ ꯈꯠꯅ ꯆꯩꯅꯕ ꯊꯣꯔꯛꯂꯤꯕ ꯑꯁꯤꯅꯤ꯫ ꯑꯗꯨꯒꯤ ꯃꯊꯛꯇ ꯃꯅꯤꯄꯨꯔꯒꯤ ꯂꯩꯃꯥꯏꯁꯤꯗ ꯌꯥꯝꯅ ꯅꯨꯡꯁꯤ ꯆꯥꯟꯅꯅ ꯂꯩꯔꯝꯕ ꯀꯨꯀꯤ ꯃꯔꯨꯞ ꯃꯄꯥꯡꯁꯤꯡꯅ ꯃꯄꯥꯟꯒꯤ ꯀꯨꯀꯤꯁꯤꯡꯒ ꯄꯨꯜꯂꯒ ꯃꯤꯇꯩꯁꯤꯡꯕꯨ ꯃꯨꯊꯠꯅꯕ ꯄꯥꯟꯗꯝꯗ ꯍꯧꯈꯤꯕ ꯆꯍꯤ 2023ꯒꯤ ꯃꯦ 3ꯗꯒꯤ ꯂꯥꯟꯗꯥꯔꯛꯇꯨꯅ ꯉꯁꯤ ꯐꯥꯎꯕ ꯂꯥꯟ ꯆꯠꯊꯔꯤ꯫ ꯂꯥꯟ ꯑꯁꯤꯗ ꯃꯤꯇꯩ ꯃꯆꯥ ꯀꯌꯥꯒꯤ ꯃꯊ꯭ꯋꯥꯏ ꯀꯨꯀꯤꯁꯤꯡꯅ ꯂꯧꯈ꯭ꯔꯦ꯫ ꯌꯨꯝ ꯂꯤꯁꯤꯡ ꯀꯌꯥ ꯇꯪꯒꯣꯏ ꯇꯥꯅ ꯃꯩ ꯊꯥꯗꯣꯛꯈ꯭ꯔꯦ꯫ ꯃꯤꯑꯣꯏ ꯂꯥꯈ ꯀꯌꯥ ꯂꯥꯟꯖꯦꯟꯅꯍꯟꯗꯨꯅ ꯂꯩꯔꯤ꯫ ꯉꯔꯥꯡ ꯅꯍꯥꯟꯇꯁꯨ ꯅꯣꯡꯃꯒꯤ ꯁꯨꯔꯒ ꯆꯥꯖꯕ ꯁꯤꯡꯖꯟꯕ ꯃꯈꯣꯏ ꯃꯔꯤꯕꯨ ꯐꯥꯔꯒ ꯇꯝꯊꯤꯅ ꯍꯥꯠꯇꯣꯛꯄꯤꯔꯝꯕꯒꯤ ꯊꯧꯑꯣꯡꯕꯨ ꯃꯤꯌꯥꯝꯅ ꯌꯥꯝꯅ ꯄꯦꯟꯅꯗ꯭ꯔꯤ꯫ ꯃꯅꯤꯄꯨꯔ ꯁꯔꯀꯥꯔꯅꯁꯨ ꯃꯤꯁꯤꯡ ꯌꯥꯝꯕ ꯃꯤꯇꯩꯅ ꯈꯔ ꯍꯦꯟꯕꯅ ꯊꯕꯛ ꯑꯃ ꯍꯦꯛ ꯂꯧꯈꯠꯂꯨꯕꯗ ꯀꯝꯃꯨꯅꯦꯜ ꯑꯣꯏ ꯍꯥꯏꯈꯤꯅꯤ ꯍꯥꯏꯗꯨꯅ ꯉꯁꯤ ꯐꯥꯎꯕ ꯀꯨꯀꯤꯁꯤꯡ ꯒ꯭ꯌꯥꯟ ꯇꯥꯔꯛꯇꯨꯅ ꯍꯥꯟꯅꯒꯨꯝ ꯅꯨꯡꯁꯤ ꯆꯥꯟꯅꯅ ꯂꯩꯃꯤꯟꯅꯁꯤ ꯍꯥꯏꯅ ꯑꯥꯄꯤꯜ ꯇꯧꯗꯨꯅ ꯂꯥꯛꯂꯤ꯫ ꯑꯗꯨꯕꯨ ꯃꯤꯑꯣꯏꯕꯒꯤ ꯄꯨꯛꯆꯦꯜ ꯆꯦꯟꯗꯕ, ꯃꯁꯥꯒꯤ ꯑꯣꯏꯖꯕꯇ ꯈꯟꯕ, ꯀꯟꯕꯤꯔꯛꯄ ꯃꯄꯨ ꯀꯥꯎꯕ ꯍꯨꯏꯅꯥꯎ ꯃꯆꯥ ꯆꯥꯎꯅꯕ ꯌꯣꯛꯂꯒ ꯂꯩꯇꯣꯟ ꯂꯤꯛꯏ ꯍꯥꯏꯕꯗꯨ ꯀꯨꯀꯤꯁꯤꯡꯅ ꯉꯁꯤ ꯐꯥꯎꯕ ꯒ꯭ꯌꯥꯟ ꯇꯥꯔꯛꯄꯗꯤ ꯂꯥꯏꯔꯗꯅ ꯍꯟꯅ ꯍꯟꯅ ꯃꯤꯇꯩꯗ ꯀꯥꯏꯍꯧꯔꯛꯇꯨꯅ ꯀꯨꯀꯤꯂꯦꯟ ꯑꯃ ꯁꯦꯝꯒꯅꯤ ꯍꯥꯏꯗꯨꯅ ꯑꯣꯏꯔꯣꯏꯗꯕ ꯃꯪꯂꯥꯟꯗ ꯇꯥꯎꯔꯒ ꯆꯠꯂꯤ꯫ ꯑꯁꯤꯒꯨꯝꯂꯕ ꯀꯨꯀꯤꯁꯤꯡꯒꯤ ꯇꯧꯍꯩꯗꯕ ꯂꯤꯆꯠ ꯁꯥꯖꯠ ꯑꯁꯤ ꯃꯌꯥꯝꯅ ꯈꯪꯅꯔꯛꯇꯨꯅ ꯀꯨꯀꯤꯁꯤꯡꯕꯨ ꯋꯥꯔꯛꯇꯕ ꯌꯥꯗꯦ ꯍꯥꯏꯗꯨꯅ ꯃꯅꯤꯄꯨꯔꯒꯤ ꯑꯃꯗꯤ ꯚꯥꯔꯠꯀꯤ ꯃꯐꯝ ꯀꯌꯥꯗꯒꯤ ꯇꯣꯉꯥꯟ ꯇꯣꯉꯥꯟꯕ ꯄ꯭ꯔꯖꯥꯁꯤꯡꯅ ꯂꯥꯎꯕ ꯈꯣꯡꯕ ꯍꯧꯅꯔꯛꯂꯦ ꯑꯃꯗꯤ ꯚꯥꯔꯠ ꯁꯔꯀꯥꯔꯗ ꯀꯨꯀꯤꯁꯤꯡꯕꯨ STꯗꯒꯤ ꯂꯧꯊꯣꯛꯅꯕ ꯋꯥꯀꯠꯄ ꯀꯌꯥꯁꯨ ꯌꯥꯎꯔꯛꯂꯦ꯫ ꯃꯁꯤꯒꯤ ꯃꯇꯨꯡ ꯏꯟꯅ ꯚꯥꯔꯠ ꯁꯔꯀꯥꯔꯒꯤ ꯃꯥꯏꯀꯩꯗꯒꯤ ꯃꯅꯤꯄꯨꯔ ꯁꯔꯀꯥꯔꯒꯤ ꯃꯐꯝꯗ ꯀꯨꯀꯤꯁꯤꯡꯕꯨ ST ꯂꯤꯁꯇꯒꯤ ꯀꯛꯄꯒꯤ ꯃꯇꯥꯡꯗ ꯃꯔꯤ ꯂꯩꯅꯕ ꯃꯅꯤꯄꯨꯔ ꯁꯔꯀꯥꯔꯒꯤ ꯃꯣꯠ ꯊꯥꯔꯛꯅꯕ ꯈꯪꯍꯜꯂꯛꯄ ꯂꯩꯈ꯭ꯔꯦ꯫ ꯑꯔꯣꯏꯕꯗ ꯊꯝꯖꯅꯤꯡꯂꯤꯕ ꯋꯥꯐꯝꯗꯤ, ꯌꯣꯠꯇꯤ ꯁꯥꯔꯤꯉꯩꯗ ꯌꯩꯒꯗꯕꯅꯤ, ꯇꯤꯡꯈꯪ ꯑꯃ ꯌꯨꯔꯕꯗꯤ ꯇꯤꯡꯈꯪ ꯑꯃꯅ ꯍꯟꯒꯗꯕꯅꯤ ꯍꯥꯏꯕ ꯏꯄꯥ ꯏꯄꯨꯒꯤ ꯄꯥꯎꯔꯧ ꯅꯤꯡꯁꯤꯡꯗꯨꯅ ꯂꯝꯍꯦꯟꯕ ꯀꯨꯀꯤꯁꯤꯡꯁꯨ ꯌꯥꯗꯦ ꯍꯥꯏꯕ ꯈꯪꯍꯟꯗꯨꯅ ꯃꯅꯤꯄꯨꯔ ꯁꯔꯀꯥꯔꯅ ꯀꯨꯀꯤꯁꯤꯡꯕꯨ ꯃꯔꯝꯁꯨ ꯆꯥꯔꯕ, ꯇꯥꯟꯖꯥꯁꯨ ꯆꯥꯔꯕ ꯃꯇꯝ ꯃꯥꯡꯍꯟꯗꯅ ST ꯂꯤꯁꯇꯒꯤ ꯀꯛꯊꯠꯄꯒꯤ ꯃꯇꯝ ꯑꯣꯏꯔꯕ꯭ꯔꯥ ꯈꯜꯂꯤ꯫